ꯍꯋꯥꯏ ꯊꯣꯡꯕ ꯂꯣꯏꯔꯦ꯫ ꯃꯄꯥꯟꯗ ꯅꯨꯡꯁꯤꯠꯁꯨ ꯌꯥꯝ ꯁꯤꯠꯂꯤ꯫ ꯃꯁꯥ ꯃꯁꯥꯒꯤ ꯄꯣꯠꯅꯤ꯫ ꯆꯥꯕ꯫ ꯑꯩ ꯇꯧꯔꯣꯅ꯫ ꯉꯁꯤꯗꯒꯤ ꯊꯕꯛ ꯁꯨꯕ ꯍꯧꯔꯦ꯫ ꯑꯗꯨꯒ ꯔꯨꯝ ꯑꯃ ꯁꯥꯕ ꯂꯣꯏꯅꯀꯣ, ꯑꯃꯃꯨꯛ ꯁꯥꯗꯒꯤ ꯄꯥꯏꯕ ꯍꯧꯒꯠꯂꯦ꯫ ꯑꯗꯨꯒ ꯑꯩꯅ ꯃꯃꯥꯡꯒꯤ ꯚꯤꯗꯤꯑꯣꯗꯀꯣ, ꯔꯨꯝ ꯁꯥꯕ ꯂꯣꯏꯕꯒꯤ ꯚꯤꯗꯤꯑꯣ ꯍꯥꯞꯆꯈꯤꯕꯗꯣ ꯃꯌꯥꯝꯁꯨ ꯌꯦꯡꯕꯤꯕ ꯇꯥꯔꯒꯗꯤ ꯈꯪꯉꯝꯒꯅꯤ꯫ ꯑꯗꯨꯒ ꯌꯦꯡꯗꯕ ꯇꯥꯔꯒꯁꯨ ꯌꯦꯡꯕꯤꯌꯨ ꯃꯌꯥꯝꯁꯨ꯫ ꯑꯗꯨꯒ ꯂꯣꯏꯅ ꯑꯩꯅ ꯃꯌꯥꯝꯗ ꯁꯤꯌꯥꯔ ꯇꯧꯖꯈꯤꯕꯅꯤ꯫ ꯃꯁꯝꯗꯣ꯫ ꯑꯩꯅ ꯉꯟꯇꯥꯒꯤ ꯇꯨꯝꯃꯨꯕꯗꯩ ꯍꯧꯒꯠꯂꯛꯏꯅꯤ ꯃꯥꯁꯦ꯫ ꯑꯗꯣ ꯉꯁꯤꯁꯦ ꯃꯥꯁꯦ ꯉꯟꯅ ꯑꯗꯨꯝ ꯍꯧꯗꯣꯛꯑꯦ꯫ ꯍꯦꯜꯂꯣ ꯑꯦꯕ꯭ꯔꯤꯋꯥꯟ, ꯃꯌꯥꯝ, ꯑꯩ ꯉꯁꯤꯁꯦ ꯏꯅꯦꯝꯃ ꯅꯣꯏꯗꯀꯣ ꯅꯥꯔꯥꯌꯟ ꯄꯨꯖꯥ ꯇꯧꯒꯅꯤ ꯍꯥꯏꯌꯦ꯫ ꯑꯗꯣ ꯑꯩ ꯍꯧꯖꯤꯛꯁꯦ ꯆꯠꯀꯦ ꯇꯧꯕꯅꯤ꯫ ꯑꯗꯣ ꯑꯩ ꯍꯧꯖꯤꯛ ꯂꯣꯏꯁꯟꯕ ꯂꯣꯏꯔꯦꯕ꯫ ꯑꯩ ꯉꯁꯤꯁꯦ ꯑꯁꯤꯒꯤ ꯅꯥꯆꯣꯝꯁꯦ ꯑꯣꯏꯅ ꯁꯤꯖꯔꯦ꯫ ꯑꯗꯣ ꯑꯁꯤꯒꯤ ꯅꯥꯆꯣꯝꯁꯦꯀꯣ ꯑꯩꯅ ꯌꯨꯝ ꯆꯠꯄ ꯃꯇꯝꯗ ꯕꯣꯕꯣꯛꯇꯩ ꯂꯧꯈꯤꯕꯅꯤ꯫ ꯐꯖꯩꯌꯦꯅ ꯄꯥꯝꯅ ꯂꯧꯖꯈꯤꯕꯅꯤ꯫ ꯑꯗꯣ ꯉꯁꯤꯁꯦ ꯑꯣꯏꯅ ꯁꯤꯔꯦ꯫ ꯑꯗꯣ ꯃꯌꯥꯝꯗꯤ ꯎꯕ꯭ꯔꯥ ꯎꯗꯕ꯭ꯔꯥꯗꯤ ꯈꯪꯗꯦ, ꯑꯩꯅ ꯎꯠꯆꯔꯤꯁꯦ꯫ ꯌꯥꯝ ꯐꯖꯔꯦ, ꯄꯥꯝꯖꯔꯦ꯫ ꯑꯗꯣ ꯑꯩꯁꯨ ꯍꯧꯖꯤꯛ ꯆꯠꯅꯅꯕ ꯇꯧꯔꯒꯦ꯫ ꯃꯐꯝꯗꯣ ꯌꯧꯔꯒ ꯑꯗꯨꯝ ꯎꯠꯆꯔꯛꯀꯦ꯫ ꯑꯉꯧꯕ ꯉꯧꯔꯦ꯫ ꯍꯤꯟꯖꯥꯡ ꯉꯧꯊꯣꯡ꯫ ꯉꯧꯊꯣꯡ ꯑꯣꯏꯅ꯫ ꯃꯨꯜꯂꯦ ꯅꯠꯇ꯭ꯔꯥ? ꯆꯤꯆꯦ ꯑꯁꯥꯅ ꯍꯩꯖꯥꯡ ꯊꯣꯡꯉꯤ꯫ ꯔꯥꯟꯙꯨꯅꯤ, ꯔꯥꯟꯙꯨꯅꯤ꯫ ꯐꯖꯕꯤꯗꯤ꯫ ৰুটি বনালে? বনোৱা নাই, মা। आता আনি আছোঁ। তুমি আৰু কিবা বনাইহে আছা যেন পাইছোঁ। ꯍꯧꯖꯤꯛꯁꯦꯀꯣ, ꯄꯨꯔꯤ ꯍꯧꯅꯕꯒꯤ ꯑꯁꯤꯒꯤ ꯑꯟꯇꯤꯁꯤꯅ ꯑꯇꯥꯁꯦ ꯍꯥꯞꯄ ꯍꯧꯔꯦ꯫ ꯑꯗꯣ ꯃꯥꯅ ꯑꯇꯥ ꯍꯧꯕꯁꯦ ꯍꯥꯎꯔꯤꯑꯅꯀꯣ, ꯐꯖꯅ ꯊꯤꯠꯄꯁꯨ ꯍꯩꯌꯦꯅ ꯃꯉꯣꯟꯗ ꯑꯣꯏꯅ ꯇꯧꯍꯜꯂꯦ꯫ ꯑꯗꯨꯒꯀꯣ, ꯐꯗꯤꯒꯣꯝꯁꯨ ꯀꯟꯅ ꯁꯦꯝꯕ ꯍꯧꯔꯦ, ꯍꯦꯟꯖꯥꯡꯗ ꯂꯣꯏꯔꯝꯗꯥꯏꯗ ꯊꯥꯛꯅꯅꯕ꯫ ꯑꯗꯨꯒ ꯁꯣꯝꯗꯅ ꯍꯩꯖꯥꯡ ꯁꯣꯛꯀꯤ ꯂꯩꯔꯦ, ꯆꯅꯝ ꯈꯔ ꯇꯧꯔꯒ ꯃꯣꯔꯣꯛꯀ꯫ ꯑꯗꯨꯒ ꯑꯁꯤꯒꯅ ꯏꯁꯤꯡꯁꯦ ꯈꯔ ꯁꯥꯍꯟꯕꯅꯤ, ꯍꯩꯖꯥꯡꯗ ꯍꯥꯞꯅꯕꯒꯤ꯫ ꯑꯗꯨꯒ ꯆꯅꯝ ꯂꯩꯔꯦ꯫ ꯑꯗꯨꯒ ꯑꯁꯤꯒ ꯐꯗꯤꯒꯣꯝꯁꯦꯀꯣ, ꯐꯗꯤꯒꯣꯝꯁꯦ ꯐꯖꯅ ꯇꯧꯅ ꯆꯥꯝ ꯈꯣꯠ ꯇꯧꯔꯒꯀꯣ, ꯁꯣꯏꯔꯒ ꯍꯩꯖꯥꯡꯗ ꯍꯥꯞꯅꯕꯒꯤ ꯑꯩꯈꯣꯏ ꯍꯧꯖꯤꯛꯁꯦ ꯀꯟꯅ ꯂꯣꯏꯁꯤꯜꯂꯤ꯫ ꯍꯩꯖꯥꯡꯁꯤꯡꯁꯦ ꯀꯟꯅ ꯁꯦꯝ ꯁꯥꯔꯤ꯫ ꯑꯇꯥꯁꯨ ꯇꯣꯠꯀꯗꯕ, ꯊꯤꯠꯀꯗꯕ ꯂꯩꯔꯤ꯫ নাপায়। গোটেইখিনি নালাগে, যাতে বাচে যদি। আমাৰ প্ৰীতিৰ কালি খুব অলপমান আৰাম হ'ব আটা সানাটো। আছেতো, সিহঁতে চাকি আটাহে খায়। চাকি আটা আছে ঘৰত খোৱাৰ কাৰণে। অঁ। মই আকৌ হেৰিয়ে খাওঁ, বগা আটাই। আটাত পানী দিম ৰ। বাবু কি কৰি আছে? এতিয়াতো গা চা ধুৱাই মাকে থৈ আহিছে, খুৱাই ধুৱাই চাগে। এতিয়া বাদে। ꯆꯥꯔꯣ, ꯆꯥꯔꯣ꯫ ꯊꯥꯡꯗꯁꯤꯔꯥ? ꯀꯩꯅꯣꯗꯤ ꯂꯥꯛꯑꯣꯏꯗ꯭ꯔꯥ? ꯃꯥꯁꯦ ꯂꯧꯗꯣꯏꯅꯦꯕ ꯑꯩꯉꯣꯟꯗ ꯄꯣꯠꯁꯦ꯫ 500 আছে। ইয়াতে কিমানমান দিলে? ঠিক আছে। এতিয়া তাত আটা দিবা। ꯅꯤꯡꯉꯥꯏ ꯉꯥꯛꯇꯪꯗ ꯍꯦꯛꯇ ꯂꯣꯏꯕꯅꯤꯅꯦ꯫ ꯀꯅꯥꯅ ꯀꯥꯏꯕꯤꯔꯤꯅꯣ, ꯆꯟꯗꯣꯟ? ꯑꯩꯅ ꯑꯗꯨꯝ ꯃꯈꯨꯠꯅ ꯅꯟꯁꯤꯜꯂꯤ ꯁꯨꯃꯥꯏꯅ꯫ ꯊꯤꯟꯕꯒ ꯅꯪꯕ ꯌꯦꯡꯕꯅ꯫ ꯃꯃꯥꯏꯅ ꯈꯣꯠꯇꯠꯇꯅ ꯇꯧꯕꯁꯤꯡꯁꯦ꯫ ꯁ꯭ꯀꯨꯜꯗ ꯁꯦꯠ ꯆꯠꯀꯦ ꯍꯥꯏꯅ ꯍꯦꯛꯇ ꯀꯞꯇꯅ꯫ ꯃꯊꯟꯇꯔꯣ? ꯃꯅꯨꯡꯗ ꯇꯧꯔ ꯑꯗꯨꯃꯥꯏꯅ ꯁꯦꯠꯂ ꯄꯨ ꯂꯥꯛꯑꯦ꯫ ꯅꯨꯡꯇꯤꯒꯤ ꯁ꯭ꯀꯨꯜ ꯆꯠꯄꯗꯣ ꯑꯗꯨꯒꯤ ꯙꯟꯗꯥꯅꯦ꯫ কি কি আছে? আনছো কেন? ꯍꯥꯏ ꯇꯧꯔꯣꯅ, ꯍꯥꯏ ꯇꯧꯔꯣ, ꯍꯥꯏ ꯇꯧꯔꯣ꯫ ꯍꯥꯏ, ꯍꯥꯏ, ꯍꯥꯏ꯫ আটা ꯇꯣꯠꯈꯔꯦ ꯐꯖꯅ꯫ কি কি দিছে ইয়াতে? একো দিয়া নাই, নিমখ আৰু গৰম পানী। অঁ। নহ'লে পুৰি নুফুলিব না। ৰঙা আটা যে। ꯍꯧꯖꯤꯛꯅ ꯑꯃꯨꯛ ꯍꯋꯥꯏ ꯑꯃꯨꯛ ꯊꯣꯡꯉꯤ, ꯆꯅꯥ ꯇꯪꯈꯥꯏꯅꯤ꯫ ꯃꯄꯥꯟꯗ ꯅꯨꯡꯁꯤꯠꯁꯨ ꯌꯥꯝ ꯁꯤꯠꯂꯤ ꯉꯁꯤꯁꯦ꯫ ꯍꯋꯥꯏ ꯊꯣꯡꯕ ꯂꯣꯏꯔꯦ꯫ ꯍꯦꯟꯖꯥꯡꯗꯤ ꯂꯣꯏ ꯊꯣꯡꯕ ꯂꯣꯏꯔꯦ ꯅꯠꯇ꯭ꯔꯥ? ꯂꯣꯏꯔꯦ꯫ ꯍꯧꯖꯤꯛ ꯄꯨꯔꯤ ꯍꯧꯕꯇ ꯉꯥꯏꯔꯦ꯫ ꯄꯨꯔꯤ ꯍꯧꯔꯒ ꯂꯣꯏꯔꯦ꯫ ꯁꯪꯒꯣꯝꯒ ꯂꯣꯏ ꯍꯩꯗꯣꯛꯇꯅ, ꯑꯌꯥ꯫ ꯐꯨꯔꯤꯠꯀ ꯂꯣꯏ ꯆꯣꯠꯈ꯭ꯔꯦ꯫ ꯃꯁꯨ, ꯅꯪ ꯂꯥꯛꯑꯕꯣ? ꯐꯨꯔꯤꯠ ꯈꯣꯡꯒ꯭ꯔꯥꯎ ꯂꯣꯏ ꯆꯣꯠꯂꯦ꯫ ꯑꯩꯈꯣꯏ ꯃꯁꯨ ꯂꯥꯛꯑꯦꯅꯦ꯫ ꯂꯥꯛꯑꯦ, ꯂꯥꯛꯑꯦ꯫ ꯐꯨꯔꯤꯠꯀ ꯂꯣꯏ ꯆꯣꯠꯂꯦ꯫ वो देख, आ गया भाई, आ गया भाई। छोटा, छोटा भाई, आजा। छोटा, छोटा भाई आ गया, इधर, इधर, इधर। ꯍꯧꯗ꯭ꯔꯤꯕ? ꯍꯥ? ꯈꯔ ꯉꯥꯡꯗꯣꯏꯕ꯫ ꯑꯗꯨꯝ ꯃꯟꯗꯤꯔ ꯂꯩꯁꯤ꯫ ꯑꯁꯤꯒꯅ ꯏꯆꯦꯃ ꯂꯩꯔꯦ, ꯂꯥꯏꯒꯤ ꯃꯊꯧ ꯇꯥꯒꯗꯕ ꯄꯣꯠꯆꯩꯁꯤꯡꯁꯦꯀꯣ, ꯃꯥꯅ ꯄꯤꯊꯣꯛ ꯄꯤꯁꯤꯟ ꯇꯧꯔꯤꯅꯦꯕ꯫ ꯑꯩ ꯉꯁꯤꯁꯦ ꯑꯁꯤꯒꯤ ꯁꯨꯠꯁꯦ ꯑꯣꯏꯅ ꯁꯦꯠꯆꯔꯦ꯫ ꯀꯔꯤ ꯁꯦꯠꯁꯤꯅꯣ ꯍꯥꯏꯅꯗꯤ ꯈꯜꯂꯝꯕꯅꯦꯕ, ꯑꯗꯣ ꯑꯩꯗꯤ ꯅꯍꯥꯅꯤꯅ ꯖꯍꯥ ꯃꯆꯨ ꯁꯦꯠꯄ ꯌꯥꯏꯌꯦꯅ ꯑꯁꯤꯒꯤ ꯃꯆꯨꯁꯦ ꯑꯣꯏꯅ ꯁꯦꯠꯆꯔꯦ꯫ ꯑꯣꯔꯦꯟꯖ ꯀꯂꯔꯅꯤ ꯑꯩꯅ ꯁꯦꯠꯂꯤꯕ ꯃꯆꯨꯁꯦ꯫ ꯑꯗꯨꯒ ꯃꯌꯥꯝ, ꯑꯩ ꯉꯁꯤꯁꯦꯀꯣ ꯃꯀꯣꯛꯁꯨ ꯈꯔ ꯇꯨꯝꯃꯛꯄꯅꯤꯅ, ꯁꯝꯁꯦ ꯈꯔ ꯆꯣꯠꯂꯤ ꯆꯣꯠꯂꯤ ꯇꯧꯔꯤꯑꯕ꯫ ꯂꯥꯏ ꯈꯨꯔꯨꯝꯗꯣꯏꯅꯤꯅ ꯀꯣꯛꯁꯦ ꯑꯣꯏꯅ ꯇꯨꯝꯖꯔꯦ꯫ ꯑꯗꯨꯒ ꯂꯥꯏ ꯈꯨꯔꯨꯝꯕꯁꯨ ꯍꯧꯔꯅꯤ, ꯍꯧꯖꯤꯛꯄꯨꯗꯤ ꯍꯧꯗ꯭ꯔꯤ꯫ ꯑꯩꯈꯣꯏ ꯍꯧꯖꯤꯛꯁꯦ ꯇꯟꯁꯦ ꯇꯛꯅ ꯂꯣꯏꯅꯀꯣ, ꯈꯔ ꯑꯃꯗꯤ ꯄꯨꯔꯤ ꯍꯧꯕ ꯍꯧꯒꯠꯂꯦ꯫ ꯑꯗꯨꯒ ꯑꯇꯩꯁꯨ ꯋꯥꯠꯂꯤ ꯍꯧꯒꯗꯕ꯫ ꯍꯧꯖꯤꯛꯁꯦꯀꯣ ꯂꯥꯏ ꯈꯨꯔꯨꯝꯕ, ꯍꯥꯏꯗꯤ ꯄꯨꯖꯥ ꯇꯧꯕꯕꯨꯗꯤ ꯂꯣꯏꯔꯦꯕ, ꯍꯧꯖꯤꯛ ꯋꯥꯔꯤ ꯇꯥꯕꯒꯤ ꯃꯇꯝꯅꯤ꯫ ꯑꯗꯨꯅ ꯃꯤꯁꯤꯡꯁꯨꯀꯣ ꯋꯥꯔꯤ ꯇꯥꯕ ꯍꯧꯔꯦ꯫ ꯑꯗꯣ ꯋꯥꯔꯤꯁꯦ ꯇꯥ ꯂꯣꯏꯕꯒꯀꯣ ꯑꯩꯈꯣꯏ ꯍꯧꯖꯤꯛ ꯄꯨꯔꯤꯒ ꯍꯩꯖꯥꯡꯒ ꯇꯧꯔꯒ ꯁꯨꯃꯥꯏꯅ ꯑꯗꯨꯝ ꯄꯤꯖꯕ ꯍꯧꯔꯅꯤ ꯍꯧꯖꯤꯛꯁꯦ꯫ ꯑꯗꯨꯅ ꯑꯩꯈꯣꯏ ꯖꯥꯡ ꯖꯥꯡꯅ ꯇꯧꯅ ꯇꯟꯁꯦ ꯍꯥꯟꯅ ꯍꯧꯗꯣꯛꯏꯅꯤ꯫ ꯁꯤꯅ ꯀꯩꯅꯣ? ꯚꯣꯛ, ꯚꯣꯛ꯫ ꯏꯅꯝꯃ, ꯁꯤ ꯇꯥꯗꯣꯗ ꯄꯤꯔꯣ꯫ ꯑꯩꯈꯣꯏ ꯍꯧꯖꯤꯛꯁꯦ ꯅꯥꯔꯥꯌꯟ ꯄꯨꯖꯥ ꯇꯧꯕ ꯂꯣꯏꯔꯦ꯫ ꯑꯗꯣ ꯑꯩꯈꯣꯏ ꯄ꯭ꯔꯁꯥꯗꯁꯦ ꯍꯧꯖꯤꯛ ꯆꯥꯔꯤꯅꯦꯕ꯫ ꯑꯗꯣ ꯑꯩꯅ ꯅꯥꯔꯥꯌꯟ ꯄꯨꯖꯥ ꯇꯧꯕꯒꯤ ꯚꯤꯗꯤꯑꯣꯗꯤ ꯅꯝꯖꯍꯧꯗꯔꯦ꯫ ꯅꯥꯔꯥꯌꯟ ꯄꯨꯖꯥ ꯇꯧꯕꯁꯦ ꯂꯨꯏ ꯍꯥꯏꯌꯦ꯫ ꯑꯗꯨꯒ ꯃꯤ ꯑꯅꯝꯕꯅꯁꯨ ꯇꯧꯕ ꯉꯝꯗꯦ ꯍꯥꯏꯌꯦ꯫ ꯑꯗꯣ ꯑꯩꯈꯣꯏ ꯍꯧꯖꯤꯛꯁꯦ ꯍꯩꯔꯨꯛ ꯌꯦꯜꯂꯤ꯫ ꯑꯗꯨꯒ ꯂꯥꯏꯒꯤ ꯄ꯭ꯔꯁꯥꯗꯁꯦ ꯃꯤ ꯌꯨꯝ ꯌꯨꯝꯗ ꯈꯔ ꯄꯤꯅꯅꯕꯒꯤ ꯌꯣꯝꯕ ꯍꯧꯔꯦ꯫ ꯑꯗꯨꯒ ꯚꯥꯔꯥꯇꯤꯌꯥꯗꯁꯨ ꯄꯤꯅꯅꯕꯒꯤ ꯈꯔ ꯊꯝꯍꯧꯔꯦ꯫ ꯉꯁꯤꯒꯤ ꯅꯥꯔꯥꯌꯟ ꯄꯨꯖꯥꯁꯦ ꯐꯖꯅ ꯇꯧꯅ ꯄꯥꯡꯊꯣꯛꯈꯔꯦ꯫ ꯑꯗꯨꯒ ꯅꯦꯅꯦ ꯍꯣꯏꯁꯨ ꯌꯨꯝ ꯌꯨꯝꯗ ꯍꯟꯅꯈꯔꯦ꯫ ꯑꯗꯣ ꯑꯩ ꯍꯧꯖꯤꯛꯁꯦꯀꯣ ꯐꯖꯅ ꯇꯧꯅ ꯑꯁꯤꯒꯤ ꯆꯦꯈꯥꯏꯔꯝꯕ ꯃꯌꯥꯝꯁꯦ ꯂꯣꯏꯁꯤꯟꯕꯤꯔꯝꯃꯦ꯫ ꯆꯤꯌꯥꯔꯁꯤꯡꯁꯨ ꯃꯐꯝ ꯆꯥꯅ ꯊꯝꯕꯤꯔꯝꯃꯦ꯫ ꯑꯗꯣ ꯑꯩꯁꯨ ꯍꯧꯖꯤꯛ ꯌꯨꯝꯗ ꯑꯃꯨꯛ ꯍꯟꯅꯅꯕ ꯇꯧꯔꯅꯤ꯫